ꯁꯪꯒꯣꯝꯕꯟꯒꯤ ꯊꯪꯒꯄꯥꯛꯀꯤ ꯖꯒꯥꯗꯨꯅꯤ 하이웨이 ꯂꯝꯕꯤꯅꯤ ꯁ꯭ꯋꯥ ꯖꯒꯥꯁꯦ ꯑꯊꯨꯕꯗ ꯃꯤꯠꯌꯦꯡ ꯆꯪꯍꯟꯅꯤꯡꯉꯤ 하이웨이 ꯂꯝꯕꯤꯁꯨ ꯑꯣꯏꯕ ꯁꯦꯝꯕꯨꯗꯤ ꯁꯦꯝꯃꯦ ꯂꯩꯕꯥꯛ ꯊꯥꯗꯔꯝꯃꯦ ꯐꯖꯅ ꯁꯦꯝꯕꯤꯌꯨ ꯍꯥꯏꯕ ꯅꯠꯇ꯭ꯔꯗꯤ ꯑꯦꯛꯁꯤꯗꯦꯟ ꯊꯣꯛꯄ ꯁꯣꯏꯗꯅ ꯌꯥꯎꯒꯅꯤ ꯌꯦꯡꯉꯣ ꯂꯝꯕꯤꯁꯦ ꯂꯩꯕꯥꯛ ꯈꯛꯅꯦ ꯊꯥꯗꯔꯝꯃꯤꯁꯦ ꯅꯨꯡ ꯈꯔ ꯌꯥꯎꯍꯟꯅꯤꯡꯉꯤ ꯇꯥꯇꯥꯅꯦ ꯊꯧꯔꯛꯇꯣꯏꯁꯦ ꯑꯌꯨꯛ ꯑꯣꯏꯕꯒꯤ ꯑꯉꯟꯕ ꯑꯣꯏꯕꯒꯤꯀꯣ ꯒꯥꯔꯤ ꯃꯆꯥ ꯉꯥꯛꯇꯅꯤ ꯆꯠꯂꯤꯁꯦ ꯌꯥꯗ꯭ꯔꯦ ꯂꯝꯕꯤꯁꯤꯁꯨ ꯃꯤꯠꯌꯦꯡ ꯆꯪꯍꯟꯅꯤꯡꯉꯦ ꯑꯊꯨꯕꯗ ꯐꯖꯅ ꯁꯦꯝꯕꯤꯌꯨ ꯁꯤ ꯖꯒꯥꯁꯦ ꯁꯣꯝꯗ 하이웨이 ꯆꯠꯈꯤꯗꯣꯏꯅꯤ ꯖꯤꯔꯤ ꯂꯝꯕꯤ ꯆꯠꯈꯤꯗꯣꯏꯅꯤ ꯑꯩ ꯆꯦꯟꯁꯤꯜꯂꯨꯔꯒꯦ ꯋꯥꯛꯀꯤꯡ